ꯐꯠꯇꯕ ꯑꯃ ꯃꯥꯡꯍꯟꯈ꯭ꯔꯕꯁꯨ ꯐꯠꯇꯕ ꯆꯥꯝꯃ ꯂꯥꯛꯀꯅꯤ ꯐꯠꯇꯕ ꯑꯃꯕꯨ ꯐꯠꯂꯕꯗꯤ ꯂꯥꯛꯀꯗꯕ ꯐꯠꯇꯕ ꯀꯌꯥꯗꯣ ꯑꯐꯕ ꯂꯝꯕꯤꯗ ꯄꯨꯔꯛꯄ ꯉꯝꯒꯅꯤꯌꯦ ꯉꯁꯤ ꯍꯌꯦꯡ ꯈꯨꯠꯇꯦꯛꯅ ꯐꯣꯡꯗꯣꯛꯀꯦ ꯈꯜꯂꯤꯉꯩ ꯑꯣꯏꯈꯤꯗꯔꯥ ꯄꯥꯈꯠꯆꯩ ꯂꯝꯂꯥꯟꯕꯤ ꯀꯅꯥꯒꯤ ꯌꯥꯝꯕ ꯑꯩꯈꯣꯏ ꯂꯥꯟꯖꯔꯦ ꯌꯥꯝꯕ ꯑꯩꯈꯣꯏ ꯃꯇꯨꯡꯗ ꯑꯃꯨꯛ ꯇꯧꯖꯔꯨ ꯌꯥꯝꯕ ꯑꯩꯈꯣꯏ ꯌꯥꯝꯕ ꯃꯥꯂꯣꯝꯗꯒꯤꯅꯤ ꯏꯃꯥꯏ ꯃꯤꯡꯅ ꯆꯝꯐꯥ ꯁꯅꯥ ꯀꯧꯋꯦ ꯄꯥꯕꯨꯡꯒꯤ ꯃꯤꯡꯅ ꯁꯅꯥ ꯆꯥꯎꯕ ꯀꯧꯋꯦ ꯃꯁꯤ ꯊꯤꯅꯤ ꯃꯌꯥꯝ ꯃꯁꯤ ꯑꯩꯅ ꯐꯖꯅ ꯈꯪꯕ ꯑꯉꯥꯡꯅꯤ ꯑꯩꯈꯣꯏ ꯂꯩꯀꯥꯏ ꯑꯉꯥꯡ ꯑꯃ ꯇꯤꯟꯅꯕꯅꯤ ꯀꯩꯁꯥꯝꯄꯥꯠꯇꯩꯅꯤ ꯃꯃꯤꯡꯅ ꯁꯃꯗꯣꯟ ꯀꯧꯕꯅꯤ ꯑꯁꯦꯡꯕꯗꯣ ꯑꯝꯇ ꯍꯥꯏꯌꯜꯂꯣ ꯑꯩ ꯍꯥꯏꯖꯔꯒꯦ ꯑꯁꯦꯡꯕ ꯍꯥꯏꯈ꯭ꯔꯣ ꯈꯪꯗꯦꯀꯣ ꯅꯪꯁꯦ ꯑꯗꯨꯝ ꯎꯔꯒ ꯂꯩꯅꯤꯡꯉꯦ ꯀꯌꯥꯝ ꯅꯨꯡꯁꯤꯒꯦ ꯀꯃꯥꯏ ꯍꯥꯏꯗꯣꯏꯅꯣ ꯈꯪꯗꯦ ꯃꯣꯔꯣꯛ ꯃꯦꯠꯄꯗꯒ ꯀꯣꯠꯂꯒ ꯆꯥꯊꯣꯛꯅꯤꯡꯕ ꯖꯥꯠꯅꯦ ꯄꯤꯄꯤ ꯑꯋꯥꯕ ꯀꯌꯥ ꯈꯪꯉꯀꯥꯟꯗ ꯅꯨꯡꯉꯥꯏꯕ ꯂꯥꯛꯀꯗꯣꯏꯅꯤ ꯅꯪꯁꯨ ꯈꯜꯂꯨꯅꯦ ꯄꯨꯟꯁꯤꯗ ꯅꯤꯡꯕ ꯊꯨꯡꯕ ꯀꯅꯥꯕꯨ ꯂꯩꯕꯒꯦ ꯂꯝꯕꯤꯗ ꯆꯠꯂꯤꯕ ꯃꯌꯥꯝꯁꯤꯡ ꯑꯁꯦ ꯃꯥꯏ ꯑꯋꯥꯕ ꯄꯣꯠꯂꯨꯝ ꯄꯨꯗꯨꯅ ꯆꯠꯄ ꯉꯥꯛꯇꯅꯤ ꯆꯩꯅꯥ ꯃꯈꯜ ꯃꯥꯟꯅꯗꯕꯩ ꯋꯥꯅꯤ ꯍꯪꯉꯨꯔꯒꯗꯤ ꯃꯈꯣꯏꯒꯤ ꯋꯥꯔꯤ ꯑꯃꯃꯝ ꯂꯣꯏ ꯂꯩꯔꯝꯒꯅꯤ ꯌꯥꯔꯦꯁꯦ ꯀꯞꯄꯅꯨ ꯇꯣꯛꯑꯣꯕ ꯀꯨꯏꯃꯟꯈ꯭ꯔꯦ ꯅꯪ ꯀꯞꯄꯤꯁꯦ ꯀꯔꯤꯒꯤꯅꯣ ꯅꯪ ꯑꯁꯨ ꯌꯥꯝ ꯐꯠꯇ꯭ꯔꯤꯁꯤꯕꯣ ꯅꯪꯅ ꯐꯠꯇꯕ ꯆꯥꯕꯒꯤ ꯚꯤꯗꯤꯑꯣꯗꯨꯅ ꯅꯐꯥꯕꯨꯡꯁꯨ ꯅꯆꯦꯁꯨ ꯅꯅꯥꯎꯁꯨ ꯑꯩꯈꯣꯏ ꯑꯝꯇ ꯃꯄꯥꯟ ꯊꯣꯛꯄ ꯉꯝꯗ꯭ꯔꯕꯅꯦ ꯅꯪꯕꯨ ꯀꯔ ꯍꯜꯂꯣꯒꯕ ꯏꯃꯥꯏꯕꯨꯡꯉꯣ ꯑꯩꯈꯣꯏꯁꯦ ꯏꯁꯥ ꯏꯊꯟꯇ ꯁꯤꯖꯕ ꯉꯝꯕꯒꯤ ꯊꯧꯅꯥꯗꯣ ꯅꯪꯅ ꯑꯩꯈꯣꯏꯗ ꯄꯤꯌꯨꯀꯣ ꯌꯥꯝ ꯊꯨꯏꯅ ꯌꯥꯝ ꯀꯤꯖꯕꯗꯣ ꯏꯁ ꯃꯥꯜꯍꯟꯕ ꯌꯥꯝ ꯍꯩꯀꯣ ꯊꯥꯖꯗ꯭ꯔꯕ ꯆꯠꯈꯣꯔꯣ ꯉꯥꯏꯈꯣꯍꯦ ꯌꯥꯝ ꯐꯤꯡꯉꯦ ꯇꯜꯂꯦ ꯌꯥꯝꯅ ꯍꯌꯦꯡꯋꯥꯏ ꯂꯨꯅ ꯑꯝꯇ ꯇꯧꯕꯤꯗꯧ ꯃꯥꯟꯗꯦ ꯂꯨꯅ ꯇꯧꯗꯣꯏꯗꯤ ꯅꯪꯅꯅꯦ ꯌꯥꯝ ꯂꯨꯅ ꯇꯧꯅꯤ ꯃꯍꯥꯛꯅ ꯃꯔꯝ ꯑꯣꯏꯔꯒ ꯑꯩꯈꯣꯏ ꯄꯨꯝꯅꯃꯛ ꯄꯨꯂꯞ ꯃꯥꯡꯃꯤꯟꯅꯒꯗꯕꯒꯤ ꯁꯛ ꯃꯍꯥꯛ ꯃꯥꯡꯕꯒꯤ ꯃꯥꯡꯕ ꯃꯥꯡꯖꯈ꯭ꯔꯁꯅꯨ ꯑꯐꯕ ꯏꯆꯥꯁꯤꯡ ꯑꯁꯤꯁꯨ ꯃꯥꯅ ꯃꯔꯝ ꯑꯣꯏꯔꯒ ꯂꯣꯏꯅ ꯃꯥꯡꯈꯤꯕ ꯇꯥꯔꯦ ꯅꯠꯇꯦ ꯃꯣꯏ ꯄꯥꯕꯨꯡ ꯋꯥꯈꯜꯗꯣ ꯑꯃꯨꯛꯇ ꯍꯟꯗꯣꯛꯄꯤꯌꯨ ꯄꯥꯕꯨꯡ ꯍꯦꯃꯒ ꯏꯆꯦꯒ ꯇꯨꯝꯈ꯭ꯔꯕꯣ ꯏꯃꯥꯁꯦ ꯍꯧꯗꯔꯣ ꯀꯩꯒꯤꯅꯣ ꯅꯪꯅ ꯅꯃꯥ ꯍꯧꯗꯣ ꯍꯥꯏꯗꯤ ꯀꯩꯒꯤꯅꯣ 이마지 하우도아이 이마기 나 콩속두나 와삭제리 나창 아이나 mitki pita na cham lage na khongse imagi khongjum se hap lage ikokta nang jakhiba iral kaya kopiu ko imang nang na amuk hanna wahalla roi ima amuk hanna kafalla roi ima 아이슈 파르게 칼레 안도 만야복 팝이다 낭호유고 ꯑꯁ ꯑꯗꯨꯗꯤ ꯁꯦꯟ ꯍꯟꯖꯜꯂꯦ ꯆꯠꯂꯒꯦ 나이쿠 아이틴도게 햄바 아이와 하이게다 낭디 마마 바바 아마디 지세기 아무튼 알아봐 망라네 나야ambai디네 망라브네 아파벌 멘네네 할락바 남드로 ꯐꯠꯇꯕ ꯃꯥꯡꯂꯕ ꯂꯝꯕꯦꯟꯗꯨꯗ ꯀꯅꯥꯒꯨꯝꯕ ꯑꯃꯅ ꯈꯨꯠ ꯈꯠꯇꯨꯅ ꯁꯨꯝ ꯀꯧꯗꯨꯅ ꯂꯩ ꯆꯠꯊꯕꯁꯨ ꯉꯝꯗ꯭ꯔꯦ ꯏꯉꯥꯎ ꯉꯥꯎꯅ ꯂꯩꯔꯝꯕ ꯄꯨꯟꯁꯤꯁꯦ ꯇꯨꯃꯤꯟꯅꯕꯨ ꯂꯩꯌꯨ ꯌꯥꯗꯔꯦ ꯏꯆꯝ ꯆꯝꯅ ꯂꯩꯔ
ꯂꯩꯔꯝꯕ ꯋꯥꯈꯜꯁꯨ ꯉꯁꯤꯗꯤ ꯂꯩꯇꯥꯐꯝꯕꯨ ꯈꯪꯗꯔꯦ ꯄꯪꯁꯤꯟꯅ ꯃꯅꯍꯥꯛꯀꯤ ꯅꯨꯡꯁꯤꯅ ꯇꯧꯗꯨꯅ ꯅꯤꯡꯉꯣꯜ ꯄꯨꯛꯅꯤꯡ ꯑꯁꯦ ꯀꯌꯥꯗ ꯋꯥꯍꯜꯂꯕ ꯌꯦꯡꯁꯤꯟꯅꯗ ꯇꯨꯃꯤꯟ ꯃꯨꯁꯤꯟꯅ